ꯃꯅꯤꯄꯨꯔꯒꯤ ꯗꯤꯁꯇ꯭ꯔꯤꯛꯁꯤꯡꯗ ꯃꯥꯂꯦꯝꯒꯤ ꯊꯥꯛꯇ ꯗꯤꯚꯦꯂꯞ ꯇꯧꯗꯨꯅ ꯂꯝꯀꯣꯏꯕꯁꯤꯡꯒꯤ ꯄꯨꯛꯅꯤꯡ ꯆꯤꯡꯁꯤꯟꯕ ꯉꯝꯕ ꯃꯐꯝ 135 ꯈꯪꯗꯣꯛꯄ ꯉꯝꯂꯦ ꯍꯥꯏꯅ ꯗꯥꯏꯔꯦꯛꯇꯣꯔꯦꯠ ꯑꯣꯐ ꯇꯨꯔꯤꯖꯝꯒꯤ ꯗꯥꯏꯔꯦꯛꯇꯔ ꯑꯦꯜ ꯕꯤꯀ꯭ꯔꯝꯅ ꯐꯣꯡꯗꯣꯛꯈ꯭ꯔꯦ꯫ ꯗꯥꯏꯔꯦꯛꯇꯣꯔꯦꯠ ꯑꯣꯐ ꯇꯨꯔꯤꯖꯝ ꯑꯃꯁꯨꯡ ꯑꯣꯜ ꯃꯅꯤꯄꯨꯔ ꯋꯥꯔꯀꯤꯡ ꯖꯔꯅꯦꯂꯤꯁ ꯌꯨꯅꯤꯌꯟꯅ ꯈꯨꯠꯁꯝꯅꯗꯨꯅ ꯃꯅꯤꯄꯨꯔꯗ ꯇꯨꯔꯤꯖꯝ ꯍꯦꯟꯅ ꯆꯥꯎꯈꯠꯍꯟꯕꯗ ꯃꯤꯗꯤꯌꯥꯅ ꯂꯧꯒꯗꯕ ꯊꯧꯗꯥꯡꯒꯤ ꯃꯇꯥꯡꯗ ꯄꯥꯡꯊꯣꯛꯈꯤꯕ ꯃꯤꯗꯤꯌꯥ ꯋꯥꯔꯛꯁꯣꯞꯇ ꯋꯥꯐꯝ ꯑꯁꯤ ꯐꯣꯡꯗꯣꯛꯈꯤꯕꯅꯤ꯫ ꯇꯨꯔꯤꯖꯝ ꯄꯣꯇꯦꯟꯁꯤꯌꯦꯜ ꯏꯟ ꯃꯅꯤꯄꯨꯔ ꯍꯥꯏꯕ ꯍꯤꯔꯝꯗ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯊꯧꯔꯝ ꯑꯁꯤꯗ ꯑꯦꯗꯤꯇꯔꯁ ꯒꯤꯜꯗ ꯃꯅꯤꯄꯨꯔꯒꯤ president Kh. ꯈꯣꯒꯦꯟꯗ꯭ꯔ, directorate of information and public ꯔꯤꯂꯦꯁꯟꯒꯤ director Ng. ꯎꯇꯝꯁꯨ ꯁꯔꯨꯛ ꯌꯥꯈꯤ꯫ ꯊꯧꯔꯝ ꯑꯗꯨꯗ ꯕꯤꯀ꯭ꯔꯝꯅ ꯃꯈꯥ ꯇꯥꯔꯗꯨꯅ ꯃꯅꯤꯄꯨꯔ ꯑꯁꯤ ꯇꯨꯔꯤꯖꯝꯒꯤ ꯂꯝꯗ ꯄꯣꯇꯦꯟꯁꯤꯌꯦꯜ ꯌꯥꯝꯅ ꯂꯩꯕ ꯃꯐꯝꯅꯤ, ꯑꯗꯨꯕꯨ ꯃꯥꯂꯦꯝꯒꯤ ꯃꯤꯌꯥꯝꯗ ꯈꯪꯍꯟꯕꯒꯤ ꯆꯥꯡ ꯌꯥꯝꯅ ꯅꯦꯝꯃꯤ꯫ ꯃꯥꯂꯦꯝꯒꯤ ꯑꯄꯤꯛꯄ ꯂꯩꯕꯥꯛ ꯃꯥꯜꯗꯤꯚꯁ, ꯃꯀꯥꯎ, ꯚꯤꯌꯦꯠꯅꯥꯝꯅꯆꯤꯡꯕ ꯂꯩꯕꯥꯛꯁꯤꯡ ꯑꯁꯤꯒꯤ GDPꯒꯤ ꯆꯥꯡ ꯑꯁꯤ ꯆꯥꯗ 30ꯗꯤ ꯇꯨꯔꯤꯖꯝ ꯁꯦꯛꯇꯔꯗꯒꯤ ꯑꯣꯏ, ꯑꯗꯨꯒ ꯆꯥꯎꯈꯠꯂꯕ ꯁ꯭ꯄꯦꯟ, ꯐ꯭ꯔꯥꯟꯁ ꯑꯃꯗꯤ ꯑꯃꯦꯔꯤꯀꯥꯒꯤ ꯅꯦꯁꯅꯦꯜ ꯏꯟꯀꯝ ꯑꯁꯤ ꯇꯨꯔꯤꯖꯝꯗꯒꯤ ꯆꯥꯎꯅ ꯂꯥꯛꯏ ꯍꯥꯏꯈꯤ꯫ ꯃꯅꯤꯄꯨꯔꯁꯨ ꯃꯍꯧꯁꯥꯒꯤ ꯐꯖꯕ ꯀꯌꯥ ꯂꯩꯕ ꯃꯐꯝ ꯑꯣꯏꯕꯅ ꯇꯨꯔꯤꯖꯝꯒꯤ ꯑꯆꯧꯕ ꯃꯐꯝ ꯑꯣꯏꯔꯤ ꯍꯥꯏꯕꯁꯤ ꯈꯪꯅꯔꯕꯅꯤ ꯍꯥꯏꯕ ꯋꯥꯐꯝ ꯇꯨꯔꯤꯖꯝ ꯗꯥꯏꯔꯦꯛꯇꯔ ꯑꯁꯤꯅ ꯊꯝꯂꯗꯨꯅ ꯇꯨꯔꯤꯖꯝꯒꯤ ꯏꯍꯧ ꯂꯥꯛꯄꯗ ꯆꯍꯤ 2000 ꯍꯦꯟꯕꯒꯤ ꯄꯨꯋꯥꯔꯤ ꯂꯩꯅꯔꯤꯕ ꯃꯅꯤꯄꯨꯔ ꯈꯨꯟꯅꯥꯏꯒꯤ ꯑꯁꯦꯡꯕ ꯃꯁꯛ ꯈꯪꯕ ꯇꯥꯏ ꯍꯥꯏꯈꯤ꯫ ꯇꯨꯔꯤꯖꯝꯕꯨ ꯍꯥꯏꯔꯒꯗꯤ ꯃꯅꯤꯄꯨꯔꯁꯦ, it has got a huge potential, but it is unexplored and untapped. This is my first statement. We have 2000 years of history. 2000 years of history ꯍꯥꯏꯕꯁꯦ, ꯁꯤꯒꯤ ꯏꯝꯄ꯭ꯂꯤꯀꯦꯁꯟꯁꯦ ꯀꯩꯅꯣ ꯑꯩꯈꯣꯏ ꯈꯪꯕ ꯃꯊꯧ ꯇꯥꯏ꯫ 2000 years of history ꯂꯩꯔꯕ ꯁꯣꯁꯥꯏꯇꯤ ꯑꯃ, ꯁꯤꯚꯤꯂꯥꯏꯖꯦꯁꯟ ꯑꯃꯁꯦ, ꯁꯤꯁꯤꯅ ꯃꯥꯒꯤ ꯑꯥꯔꯠ, ꯀꯜꯆꯔ, ꯇ꯭ꯔꯦꯗꯤꯁꯟꯁ, ꯍꯦꯔꯤꯇꯦꯖ, ꯉꯁꯥꯏ ꯑꯩꯈꯣꯏ ꯎꯇꯝꯅ ꯍꯥꯏꯈꯤꯕꯗꯣ, ꯃꯥꯒꯤ ꯀꯨꯏꯖꯤꯟ, ꯑꯗꯩ ꯃꯥꯒꯤ ꯁ꯭ꯄꯣꯔꯠꯁ ꯀꯣ, ꯁꯤꯗ ꯂꯣꯏꯅꯃꯛ ꯂꯦꯚꯦꯜ ꯑꯣꯐ ꯗꯦꯕꯂꯞꯃꯦꯟꯁꯦ it's very high. ꯑꯗꯨꯅ every aspect of our society, our art, our culture, our customs, ꯁꯤꯁꯦ it's a avenue for tourism sector.